ꯑꯩ ꯍꯌꯦꯡ ꯆꯩꯔꯥꯎꯅꯕ ꯀꯩꯊꯦꯜ ꯀꯥꯔꯨꯔꯤꯅꯦ꯫ ꯁꯤꯅ ꯀꯣꯕꯤ ꯁꯥꯛ ꯃꯈꯜ ꯃꯈꯜ ꯃꯌꯥꯟ ꯃꯌꯥꯟ ꯇꯧꯅꯕ, ꯐꯗꯤꯒꯣꯝ, ꯈꯥꯃꯦꯟꯁꯤꯗ ꯉꯧꯊꯣꯡꯒꯤ ꯁꯣꯏꯔꯦ, ꯈꯥꯃꯦꯟ ꯑꯁꯤꯟꯕ ꯋꯥꯠꯂꯤ꯫ ꯁꯤꯅ ꯉꯥꯅꯕ, ꯁꯤꯅ ꯎꯇꯤꯒꯤ, ꯑꯗꯒꯤ ꯃꯔꯣꯏ ꯅꯄꯥꯛꯄꯤ, ꯅꯥꯀꯨꯞꯄꯤ, ꯅꯥꯀꯨꯞꯄꯤꯁꯦ ꯃꯁꯥ ꯈꯤꯇꯪ ꯅꯥꯔꯞ ꯇꯧꯔꯦ꯫ ꯃꯣꯔꯣꯛ ꯑꯇꯦꯛꯄ ꯂꯣꯏ ꯂꯩꯔꯦ꯫ ꯀ꯭ꯋꯥ ꯂꯩꯔꯦ꯫ ꯀ꯭ꯋꯥꯁꯦ ꯃꯤꯠꯇ ꯀꯩꯅꯣ ꯐꯪꯗ꯭ꯔꯦ, ꯀꯣꯡꯀ꯭ꯋꯥꯗꯣ ꯃꯣꯏ ꯃꯅꯥꯗꯣ ꯄꯠꯂꯦꯅ ꯀꯩꯅꯣ ꯇꯧꯗ꯭ꯔꯦ꯫ ꯁꯤꯅ ꯏꯔꯣꯝꯕꯒꯤ, ꯏꯔꯣꯝꯕꯁꯨ ꯃꯌꯥꯟ ꯃꯌꯥꯟꯅꯦ, ꯑꯂꯨ ꯉꯥꯡꯕꯅꯦ, ꯄꯨꯂꯩ ꯈꯔꯅꯦ, ꯑꯗꯒꯤ ꯀꯣꯝꯄ꯭ꯔꯦꯛꯅꯦ, ꯌꯣꯡꯆꯥꯛꯅꯦ, ꯇꯧꯔꯅꯤ ꯃꯌꯥꯟ ꯃꯌꯥꯟ꯫ ꯑꯗꯒꯤ ꯁꯤꯅ ꯆꯝꯐꯨꯠꯀꯤ, ꯁꯤꯗ ꯒꯥꯖꯔ ꯍꯥꯞꯈꯤꯒꯦ, ꯑꯗꯒꯤ ꯀꯣꯕꯤꯁꯦ, ꯀꯣꯕꯤꯗꯣ ꯆꯃꯨꯛ ꯀꯩꯅꯣ ꯇꯥ ꯃꯁꯨꯡ ꯂꯣꯏ ꯆꯥꯏꯊꯣꯛꯇꯕꯤꯗ ꯍꯥꯞꯁꯦ꯫ ꯑꯗꯨꯃꯥꯏꯅ ꯍꯥꯞꯄꯁꯤꯔꯥ? ꯁꯤ ꯍꯥꯞꯄꯅꯤ꯫ ꯑꯣꯜꯂꯦꯀꯣ? ꯂꯐꯨ ꯊꯔꯣꯁꯤꯅ ꯕꯣꯔꯥ, ꯄꯀꯧꯔꯥ ꯖꯥꯠ꯫ ꯁꯖꯤꯕꯨ ꯆꯩꯔꯥꯎꯕꯒꯤ ꯍꯧꯖꯔꯦ꯫ ꯁꯤꯅ ꯆꯝꯐꯨꯠꯀꯤ ꯃꯊꯦꯜꯅꯤ, ꯏꯔꯣꯝꯕꯒꯤꯅꯤ, ꯌꯣꯡꯆꯥꯛ ꯍꯥꯞꯄꯅꯤ, ꯁꯤꯅ ꯉꯥꯟꯕꯒꯤ꯫ ꯑꯩ ꯃꯊꯪ ꯃꯊꯪ ꯁꯨꯝ ꯀꯩꯅꯣ ꯇꯧꯖꯔꯛꯑꯒꯦ꯫ ꯆꯥꯛ ꯊꯣꯡꯒꯠꯂꯦ꯫ ꯎꯇꯤ ꯀꯥꯝꯗꯣꯔꯦ꯫ ꯏꯔꯣꯝꯕ ꯐꯨꯠꯂꯦ꯫ ꯑꯩꯒꯤ ꯏꯃꯣꯏꯅꯨ ꯏꯃꯥꯁꯦ ꯌꯦꯡꯉꯣ꯫ ꯑꯩꯈꯣꯏꯒꯤ ꯁꯖꯤꯕꯨ ꯆꯩꯔꯥꯎꯕ ꯅꯨꯃꯤꯠꯁꯤꯗ ꯍꯔꯥꯎꯔꯤꯁꯦ ꯌꯦꯡꯉꯣ ꯃꯥꯅ꯫ ꯅꯨꯡꯁꯤꯗ꯭ꯔꯥ? ꯉꯧꯊꯣꯡ ꯂꯩꯔꯦ꯫ ꯍꯧꯖꯤꯛ ꯎꯇꯤ ꯂꯣꯏꯁꯤꯜꯂꯛꯑꯦ꯫ ꯉꯧꯊꯣꯡ ꯊꯣꯡꯉꯅꯤ꯫ ꯏꯔꯣꯝꯕ ꯍꯩꯗꯣꯛꯑꯦ꯫ ꯁꯅꯥ ꯊꯣꯡꯕ ꯍꯧꯖꯔꯦ꯫ ꯁꯅꯥꯁꯦ ꯀꯥꯕꯣꯛ ꯀꯥꯕꯣꯛ ꯇꯥꯎꯊꯣꯛꯑꯦꯗꯅꯀꯣ꯫ ꯑꯗꯨꯒ ꯇꯥꯎꯊꯣꯛꯑꯒ ꯇꯥꯎꯔꯦꯗꯅ, ꯇꯥꯎꯕ ꯂꯣꯏꯔꯒ ꯁꯅꯥꯁꯦ ꯏꯁꯤꯡꯗ ꯑꯃꯨꯛ ꯉꯥꯏꯍꯥꯛꯇꯪ ꯇꯤꯡꯕꯤꯌꯣꯕ꯫ ꯑꯗꯨꯒ ꯉꯁꯥꯏꯒꯤ ꯏꯁꯤꯡꯗ ꯇꯤꯡꯉꯗꯤꯅꯦ, ꯉꯁꯥꯏꯒꯤ ꯁꯅꯥꯁꯦ ꯍꯣꯔꯦꯟ ꯆꯥꯕ ꯃꯇꯝꯗ ꯀꯟꯈꯠꯂꯔꯣꯏꯕ꯫ ꯑꯩ ꯂꯣꯏꯔꯦ꯫ ꯑꯩ ꯂꯥꯏꯒꯤ ꯀꯠꯆꯔꯒꯦ꯫ ꯃꯊꯦꯜ ꯁꯨꯅ ꯁꯨꯅꯕ ꯈꯔ ꯈꯔ ꯇꯧꯖꯕꯅꯤ꯫ ꯄꯥꯐꯣꯔ ꯑꯃ ꯋꯥꯠꯂꯤ꯫ ꯍꯧꯖꯤꯛ ꯂꯣꯏꯔꯦ, ꯂꯣꯏ ꯂꯣꯏꯔꯦ꯫ ꯑꯩ ꯍꯧꯖꯤꯛ ꯁꯥꯛ, ꯄꯅꯤꯔ꯫ ꯑꯃꯈꯛꯇꯪ ꯍꯥꯞꯄꯣ, ꯏꯆꯝꯃꯣ꯫ ꯅꯪ ꯍꯦꯛꯇ ꯊꯣꯡꯖꯕꯅꯤ ꯃꯁꯥꯅ꯫ ꯍꯧꯖꯤꯛ ꯃꯄꯥꯟꯗ ꯑꯃꯨꯛ ꯊꯥꯗꯣꯛꯎꯔꯒꯦ꯫ ꯑꯝꯇ ꯈꯣꯏꯔꯝꯈꯤꯒꯦ, ꯉꯥꯏꯈꯣꯀꯣ꯫ ꯀꯠꯆꯔꯤ ꯅꯆꯥꯅ꯫ ꯂꯩꯒꯤ ꯃꯐꯝꯗ ꯉꯁꯤ ꯀꯠꯂꯤꯕꯁꯦ꯫ ꯆꯥꯕ ꯍꯧꯔꯒꯦ꯫ ꯏꯔꯣꯝꯕ ꯌꯥꯝ ꯄꯥꯝꯃꯦ, ꯏꯔꯣꯝꯕ ꯆꯥꯅꯤꯡꯉꯦ꯫ ꯑꯩꯅ ꯄꯦꯔꯨꯛ ꯆꯥꯍꯧꯗ꯭ꯔꯦ, ꯄꯦꯔꯨꯛ ꯈꯤꯇꯪ ꯍꯥꯟꯅ ꯆꯥꯔꯒꯦ꯫ ꯄꯦꯔꯨꯛ ꯈꯤꯇꯪ ꯆꯥꯔꯣ꯫ ꯌꯥꯝ ꯅꯨꯡꯉꯥꯏꯖꯩ꯫ ꯍꯥꯎꯋꯦ ꯌꯥꯝꯅ꯫ ꯁꯤ ꯄꯀꯧꯔꯥ ꯊꯣꯡꯕ, ꯆꯝꯐꯨꯠ, ꯑꯗꯒꯤ ꯏꯔꯣꯝꯕ, ꯑꯗꯒꯤ ꯈꯥꯃꯦꯟ ꯀꯥꯡꯍꯧ, ꯁꯤꯅ ꯈꯦꯔ, ꯆꯥꯛꯍꯥꯎ ꯈꯦꯔ, ꯁꯤꯅ ꯎꯇꯤ, ꯑꯗꯒꯤ ꯃꯪꯒꯦ, ꯄꯥꯐꯣꯔ, ꯁꯤꯡꯖꯨ, ꯑꯗꯒꯤ ꯉꯧꯊꯣꯡ, ꯁꯤꯅ ꯄꯅꯤꯔ꯫ ꯍꯥꯎꯕ꯭ꯔꯥ ꯌꯦꯡꯉꯨ꯫ ꯁꯤꯅ ꯑꯩ ꯆꯥꯛ, ꯆꯥꯊꯣꯏꯕ꯫ ꯍꯥꯎꯕ꯭ꯔꯥ ꯏꯕꯨꯡꯉꯣ? ꯎꯇꯤ ꯍꯥꯞꯄꯤꯔꯛꯎꯔꯥ? ꯍꯥꯞꯄꯤꯔꯛꯀꯅꯣ? ꯅꯠꯇꯦ, ꯃꯈꯟ ꯃꯈꯟ ꯆꯥꯒꯗꯕꯅꯤ ꯆꯩꯔꯥꯎꯕ ꯅꯨꯃꯤꯠꯇꯤ꯫ ꯄꯀꯧꯔꯥꯗꯒꯤ ꯀꯩꯗꯒꯤ ꯂꯣꯏ ꯆꯥꯒꯗꯕꯅꯦ꯫ ꯂꯣꯏ ꯂꯧꯔꯣ ꯆꯪꯉꯣ꯫ ꯑꯩꯈꯣꯏ ꯌꯨꯝꯗ ꯌꯥꯎꯕ ꯐꯪꯗ꯭ꯔꯁꯨ ꯁꯤꯗ ꯆꯞ ꯆꯥꯅ ꯑꯗꯨꯝ ꯇꯧꯖꯔꯦ꯫ ꯍꯥꯎꯋꯦ ꯑꯪꯀꯜ꯫ ꯍꯥꯎꯕ꯭ꯔꯥ? ꯁꯨꯝ ꯏꯔꯣꯝꯕꯒꯗꯣ ꯌꯥꯕ꯭ꯔꯥ? ꯈꯨꯍꯥꯎ ꯑꯃ꯫ ꯉꯁꯤ ꯁꯖꯤꯕꯨꯒꯤ ꯆꯩꯔꯥꯎꯕꯅ ꯂꯥꯛꯄꯗ ꯑꯃꯦꯔꯤꯀꯥꯒꯤ ꯃꯊꯦꯜꯅ ꯑꯩꯈꯣꯏꯒꯤ ꯇꯪꯗꯨ ꯂꯩꯇꯥꯗ꯭ꯔꯕ ꯑꯩꯈꯣꯏꯒꯤ ꯃꯅꯤꯄꯨꯔꯁꯦ ꯏꯪꯅ ꯆꯤꯛꯅ ꯄꯥꯟꯕ ꯉꯝꯕ, ꯇꯪꯗꯨ ꯂꯩꯇꯥꯅ ꯂꯩꯕ ꯉꯝꯕ, ꯅꯥꯗ ꯌꯦꯛꯇꯕ ꯍꯥꯏꯅ ꯏꯁꯣꯔꯒꯤ ꯃꯐꯝꯗ ꯑꯩꯅ ꯈꯨꯔꯨꯝꯖꯔꯤ꯫ ꯑꯗꯣ ꯉꯁꯤ ꯆꯩꯔꯥꯎꯕꯁꯦ ꯑꯩꯗꯤ ꯅꯣꯡꯃ ꯄꯥꯟꯕꯗ ꯂꯥꯎꯖꯗꯦ꯫ ꯁꯖꯤꯕꯨ ꯆꯩꯔꯥꯎꯕ ꯍꯥꯏꯅ ꯑꯩꯈꯣꯏꯅ ꯄꯤꯁꯛ ꯄꯤꯛꯏꯉꯩꯗꯒꯤ ꯑꯗꯨꯝ ꯁꯖꯤꯕꯨ ꯆꯩꯔꯥꯎꯕ ꯍꯥꯏꯅ ꯂꯥꯛꯇꯅ ꯑꯩ ꯁꯖꯤꯕꯨ ꯆꯩꯔꯥꯎꯕꯁꯤꯗ ꯑꯗꯨꯝ ꯆꯩꯔꯥꯎꯏ꯫ ꯀꯩꯒꯤꯅꯣ ꯍꯥꯏꯕꯗ ꯑꯩꯅ ꯍꯦꯛ ꯄꯣꯛꯄꯗꯒꯤ, ꯑꯩꯅ ꯍꯦꯛ ꯄꯣꯛꯂꯛꯄꯗꯒꯤ ꯑꯗꯨꯝ ꯁꯖꯤꯕꯨ ꯆꯩꯔꯥꯎꯕꯁꯤꯗ ꯂꯥꯎꯔꯒ ꯂꯥꯛꯑꯕꯅꯦꯕ꯫ ꯑꯗꯣ ꯑꯩꯅ ꯅꯨꯡꯉꯥꯏꯇꯕ ꯑꯃꯅ ꯖꯥꯠ ꯕꯤꯖꯥꯠ ꯑꯩꯈꯣꯏꯒꯤ ꯃꯅꯤꯄꯨꯔꯁꯤꯗ ꯇꯥꯔꯤꯕꯁꯦ ꯃꯤꯁꯦ ꯃꯈꯜ ꯁꯨꯅ ꯇꯥꯔꯤꯅꯦꯕ꯫ ꯁꯤꯗ ꯑꯩꯈꯣꯏꯒꯤ ꯑꯃꯅ ꯑꯃꯒꯤ ꯑꯃꯨꯛ ꯉꯥꯡ, ꯑꯃꯒꯤ ꯑꯃꯨꯛ ꯉꯥꯡꯁꯦ ꯃꯁꯤ ꯇꯣꯛꯄꯤꯔꯣ꯫ ꯇꯁꯦꯡꯅ ꯍꯥꯏꯔꯕꯗꯅꯦ, ꯌꯥꯝꯅ ꯊꯃꯣꯏ ꯁꯣꯛꯑꯦꯕ꯫ ꯉꯔꯥꯡꯗꯗ ꯑꯩꯈꯣꯏ ꯈꯕꯔꯗ, ꯑꯩꯈꯣꯏ ꯐꯦꯁꯕꯨꯛꯇ ꯒꯧꯔꯒꯤ ꯆꯩꯔꯥꯎꯕ ꯂꯦꯞꯄꯤꯔꯣꯅ ꯍꯥꯄꯛꯄꯗꯣ, ꯃꯗꯨ ꯊꯃꯣꯏ ꯁꯣꯛꯑꯦ꯫ ꯀꯩꯒꯤꯅꯣ ꯍꯥꯏꯕꯗ ꯇꯧꯅꯤꯡꯕꯁꯦ ꯇꯧꯁꯅꯣꯕ, ꯀꯩꯁꯨ ꯀꯥꯏꯗꯦꯕ꯫ ꯖꯦꯅꯦꯔꯦꯁꯟ ꯑꯁꯦ ꯑꯗꯨꯝ ꯁꯨꯝ ꯃꯈꯟ ꯃꯈꯟ ꯍꯣꯡꯉꯒ ꯂꯥꯛꯇꯣꯔꯕꯅꯤ꯫ ꯁꯝꯅ ꯍꯥꯏꯔꯕꯗ, ꯑꯩꯅ ꯀ꯭ꯂꯥꯁ 5 ꯇꯝꯃꯛꯄ ꯃꯇꯝꯗ ꯃꯤꯇꯩ ꯃꯌꯦꯛ ꯇꯝꯃꯦ꯫ ꯑꯗꯣ ꯃꯤꯇꯩ ꯃꯌꯦꯛ ꯇꯝꯕꯁꯦ ꯑꯩ ꯍꯧꯖꯤꯛ ꯃꯤꯇꯩ ꯃꯌꯦꯛ ꯍꯩꯇꯦꯕ, ꯇꯝꯃꯛꯑꯁꯨ ꯍꯩꯇ꯭ꯔꯦꯕ꯫ ꯑꯗꯣ ꯍꯧꯖꯤꯛꯀꯥꯟꯒꯤ ꯏꯆꯥ ꯏꯁꯨꯁꯤꯡꯁꯤꯗꯤ, ꯍꯧꯖꯤꯛꯀꯤ ꯖꯦꯅꯦꯔꯦꯁꯟꯁꯤꯗꯗꯤ ꯕꯦꯡꯒꯣꯂꯤ ꯃꯌꯦꯛꯁꯦ ꯍꯩꯇ꯭ꯔꯦꯕ, ꯃꯩꯇꯩ ꯃꯌꯦꯛꯁꯦ ꯍꯩꯔꯦꯗꯅ꯫ ꯑꯗꯨꯅ ꯒꯧꯔꯒꯤ ꯆꯩꯔꯥꯎꯕ ꯂꯦꯞꯄꯤꯔꯣ ꯍꯥꯏꯕꯁꯦ ꯃꯇꯨꯡꯗꯗꯤ ꯍꯥꯏꯕꯤꯔꯛꯀꯅꯣꯕ꯫ ꯃꯁꯤꯁꯨ ꯃꯇꯝ ꯑꯃꯗ ꯑꯗꯨꯝ ꯂꯦꯞꯈꯤꯕꯁꯨ ꯌꯥꯏ, ꯂꯦꯞꯇꯕꯁꯨ ꯌꯥꯏ꯫ ꯀꯩꯒꯤꯅꯣ ꯍꯥꯏꯕꯗ, ꯑꯩꯈꯣꯏꯅ ꯂꯩꯔꯤꯈꯩꯗꯤ, ꯑꯩꯈꯣꯏꯒꯤ ꯖꯦꯅꯦꯔꯦꯁꯟ, ꯑꯗꯒꯤ ꯑꯩꯈꯣꯏꯒꯤ ꯃꯊꯛ ꯊꯣꯡꯕ ꯂꯩꯔꯤ, ꯑꯩꯈꯣꯏꯗꯩ ꯈꯤꯇꯪ ꯃꯈꯥ ꯊꯥꯕ ꯂꯩꯔꯤꯀꯣ, ꯁꯤꯅ ꯂꯩꯔꯤꯈꯩꯗꯤ ꯒꯧꯔ ꯆꯩꯔꯥꯎꯕꯗ ꯂꯥꯎꯕꯁꯤꯡꯁꯦ ꯑꯗꯨꯝ ꯂꯥꯎꯖꯁꯅꯣꯕ꯫ ꯑꯗꯒꯤ ꯑꯩꯈꯣꯏꯅ ꯄꯤꯛꯏꯉꯩꯗ ꯆꯤꯡ ꯀꯥꯕ ꯃꯇꯝꯁꯤꯗꯀꯣ, ꯆꯩꯔꯥꯎ ꯆꯤꯡꯁꯤꯗ ꯆꯤꯡꯁꯦ ꯅꯨꯡꯁꯤ ꯌꯥꯝꯅ ꯑꯩꯈꯣꯏꯒꯤ ꯄꯨꯅꯤꯡꯉꯥꯏꯗꯤ ꯂꯩꯇꯕꯅꯤꯅ ꯂꯤꯛꯂꯤꯒꯤ ꯕꯣꯇꯜꯗ, ꯊꯥꯏꯅꯗꯤ ꯄꯥꯏꯅꯦꯄꯜ ꯕꯣꯇꯜ ꯀꯥꯏꯅ ꯌꯥꯝ ꯐꯖꯅ ꯊꯣꯛꯑꯝꯃꯦ, ꯑꯗꯨꯗ ꯑꯩꯈꯣꯏꯒꯤ ꯃꯪꯒꯦ ꯃꯍꯤ ꯑꯗꯒꯤ ꯍꯩꯃꯥꯡ ꯃꯍꯤꯒꯁꯦ ꯁꯦꯝꯃꯒ ꯆꯤꯡ ꯃꯊꯛꯁꯤꯗ ꯄꯨꯔꯦ꯫ ꯄꯨꯔꯒ ꯃꯗꯨ ꯀꯥꯔꯤꯅꯦ, ꯃꯉꯥꯔꯛꯀ ꯀꯥꯊꯣꯛ ꯀꯥꯁꯤꯟ ꯇꯧꯋꯦ ꯑꯩꯈꯣꯏ꯫ ꯑꯗꯨꯒꯤ ꯃꯇꯝꯗ ꯑꯩꯈꯣꯏꯅ ꯁꯖꯤꯕꯨꯒꯤ ꯅꯣꯡꯃ ꯄꯥꯟꯕ ꯆꯩꯔꯥꯎꯕ ꯍꯥꯏꯅꯔꯝꯗꯦꯕ ꯃꯇꯝꯗꯨꯗ꯫ ꯃꯩꯇꯩ ꯃꯔꯨꯞꯀꯤ ꯆꯩꯔꯥꯎꯕ ꯍꯥꯏꯅꯔꯝꯃꯦꯕ꯫ ꯍꯣꯏ, ꯑꯗꯨꯁꯨ ꯂꯥꯜꯂꯝꯕ ꯌꯥꯏꯕ, ꯃꯗꯣ ꯑꯩꯈꯣꯏꯅ ꯑꯉꯥꯡ ꯑꯣꯏꯔꯤꯉꯩꯒꯤ ꯋꯥꯔꯤꯅꯦꯕ꯫ ꯑꯗꯨꯏꯁꯨ ꯁꯅꯥꯃꯍꯤ ꯆꯩꯔꯥꯎꯕ ꯍꯥꯏꯔꯝꯃꯦ꯫ ꯑꯗꯣ ꯑꯩꯈꯣꯏꯁꯦ ꯂꯥꯏꯅꯤꯡꯊꯧ ꯂꯥꯠꯇꯕꯁꯨ ꯅꯠꯇꯦꯕ꯫ ꯂꯥꯏꯅꯤꯡꯊꯧ ꯂꯥꯠꯂꯦ, ꯂꯥꯏꯁꯦ ꯀꯩꯅꯣ ꯇꯧꯕꯤꯒꯅꯣ ꯍꯥꯏꯔꯛꯀꯅꯦꯕ, ꯑꯩꯈꯣꯏꯒꯤ ꯌꯦꯠꯁꯟꯅꯕꯤꯔꯛꯀꯅꯣ ꯍꯥꯏꯔꯛꯀꯅꯦꯕ꯫ ꯃꯗꯨꯁꯨ ꯍꯥꯏꯕꯤꯔꯛꯀꯅꯣꯕ꯫ ꯑꯩꯈꯣꯏꯗꯤ ꯂꯥꯏꯅꯤꯡꯊꯧꯕꯨ ꯆꯦꯠꯅ ꯅꯤꯡꯖꯕ ꯑꯩꯈꯣꯏꯒꯤ ꯒꯧꯔ ꯆꯠꯄ ꯀꯥꯡꯕꯨꯅꯦꯕ ꯑꯩꯈꯣꯏꯁꯦ꯫ ꯑꯗꯨꯅ ꯃꯁꯤ ꯌꯥꯝꯗꯤ ꯉꯥꯡꯅꯤꯡꯉꯦ, ꯑꯗꯣ ꯑꯩ ꯉꯥꯡꯉꯔꯣꯏ꯫ ꯑꯗꯣ ꯃꯇꯨꯡꯗꯗꯤ ꯒꯧꯔꯒꯤ ꯆꯩꯔꯥꯎꯕ ꯂꯦꯞꯄꯤꯔꯣ ꯍꯥꯏꯕꯁꯦ ꯍꯥꯏꯕꯤꯔꯛꯀꯅꯨ꯫ ꯂꯦꯞꯇꯧꯕꯁꯨ ꯑꯗꯨꯝ ꯃꯇꯝꯒꯤ ꯃꯇꯨꯡ ꯏꯟꯅ ꯑꯗꯨꯝ ꯂꯥꯛꯇꯧꯕ ꯂꯩꯔꯕꯅꯦꯕ꯫ ꯑꯗꯨꯅ ꯉꯁꯤꯗꯤ ꯅꯨꯡꯉꯥꯏꯅ ꯅꯨꯡꯁꯤꯅ ꯂꯩꯃꯤꯟꯅꯕ ꯍꯥꯏꯕꯗꯣ ꯑꯣꯏꯔꯁꯦ꯫ ꯉꯁꯤꯗꯒꯤꯗꯤ ꯑꯩꯈꯣꯏꯒꯤ ꯏꯪꯅ ꯆꯤꯛꯅ ꯁꯥꯟꯇꯤ ꯄꯣꯔꯛꯄ, ꯑꯗꯒꯤ ꯂꯩꯈꯤꯗ꯭ꯔꯕ ꯑꯩꯈꯣꯏꯒꯤ ꯏꯄꯥ ꯏꯕꯨꯡ ꯃꯌꯥꯝꯒꯤ ꯃꯐꯝꯗꯁꯨ ꯑꯃꯦꯔꯤꯀꯥꯅ ꯈꯨꯔꯨꯝꯖꯔꯤ, ꯉꯁꯤ ꯆꯩꯔꯥꯎꯕ ꯂꯥꯛꯄꯗ ꯅꯨꯡꯉꯥꯏꯇꯦ ꯌꯥꯝꯅ꯫ ꯑꯗꯣ ꯀꯅꯥꯅ ꯃꯥꯡꯖꯩ? ꯁꯤꯕꯗꯅ ꯃꯥꯡꯖꯗꯣꯏꯅꯦ꯫ ꯀꯞꯄꯝꯗꯣꯏꯅꯦ ꯃꯃꯥ ꯃꯄꯥ ꯑꯣꯏꯕꯁꯤꯡ꯫ ꯑꯩꯈꯣꯏꯁꯨ ꯀꯞꯄꯦ, ꯅꯨꯡꯉꯥꯏꯇꯦ꯫ ꯑꯗꯨꯕꯨ ꯈ꯭ꯋꯥꯏꯗꯒꯤ ꯃꯥꯡꯖꯕꯁꯤꯗꯤ ꯄ꯭ꯔꯖꯥ ꯑꯩꯈꯣꯏꯅꯦ, ꯑꯇꯩ ꯅꯠꯇꯦ꯫ ꯑꯗꯨꯅ ꯉꯁꯤ ꯆꯩꯔꯥꯎꯕ ꯅꯨꯃꯤꯠꯁꯤꯗꯒꯤꯗꯤ ꯅꯨꯡꯉꯥꯏꯕ ꯌꯥꯏꯐꯕ ꯇꯪꯗꯨ ꯂꯩꯇꯥꯕ ꯂꯝꯗꯝ ꯍꯥꯏꯕꯗꯣ ꯑꯣꯏꯔꯁꯤ ꯍꯥꯏꯅ ꯑꯃꯦꯔꯤꯀꯥꯒꯤ ꯃꯊꯦꯜꯅ ꯃꯌꯥꯝ ꯄꯨꯝꯅꯃꯛꯇ ꯈꯨꯔꯨꯝꯖꯔꯤ꯫